ꯅꯨꯡ ꯇꯥꯈ꯭ꯔꯦ ꯌꯥꯗ꯭ꯔꯦ ꯃꯦꯆꯤꯟꯁꯦ ꯃꯊꯛꯇꯒꯤ ꯅꯨꯡ ꯇꯥꯈ꯭ꯔꯦ ꯑꯁ ꯅꯨꯡꯉꯥꯏꯇꯦ ꯁꯤꯒꯤ ꯅꯨꯡꯒ ꯑꯃꯈꯛꯇ ꯑꯣꯏꯕꯅꯦꯕ ꯍꯣꯏ ꯁꯤꯒꯤ ꯅꯨꯡꯒ ꯑꯃꯈꯛꯇ ꯑꯣꯏꯕꯅꯦꯕꯀꯣ 시기 미친데 핵 톰버가 뭉식 까이 그래봐 시멘 옅 믹스 로니 야오레시다 얌 사틴도 쏘그래 아씨 파일럿 밤디 로이래 파일럿래 하나오브 신데디 야로이 아두가 ꯅꯨꯡ ꯇꯥꯈ꯭ꯔꯦ ꯌꯥꯗ꯭ꯔꯦ ꯃꯦꯆꯤꯟꯁꯦ ꯃꯊꯛꯇꯒꯤ ꯅꯨꯡ ꯇꯥꯈ꯭ꯔꯦ ꯑꯁ ꯅꯨꯡꯉꯥꯏꯇꯦ ꯁꯨꯁꯤꯜ ꯃꯌꯥꯝ ꯍꯧꯖꯤꯛ ꯑꯩ ꯔꯣꯛ ꯕ꯭ꯔꯦꯀꯔꯁꯦ ꯏꯃꯥꯟꯁꯤꯒꯤꯗꯃꯛꯇ ꯑꯩ ꯂꯧꯊꯣꯛꯄꯅꯤ ꯔꯣꯛ ꯕ꯭ꯔꯦꯀꯔ ꯂꯧꯊꯣꯛꯄ ꯂꯣꯏꯔꯦ ꯑꯗꯨꯒ ꯕꯀꯦꯠ ꯄꯥꯟꯈ꯭ꯔꯦ ꯃꯔꯝꯗꯤ ꯃꯥꯒꯤ ꯃꯦꯆꯤꯟꯁꯦ ꯑꯩ ꯆꯤꯡꯊꯣꯛꯅꯤꯡꯉꯥꯏ ꯇꯧꯗꯣꯏꯅꯦꯕ ꯍꯧꯖꯤꯛ ꯃꯥꯒꯤ ꯂꯩꯔꯤꯕ ꯐꯤꯕꯝꯁꯤꯗꯤ ꯃꯥꯅ ꯍꯧꯖꯤꯛ ꯂꯩꯔꯤꯕ ꯐꯤꯕꯝꯁꯤꯗꯤ ꯃꯌꯥꯝ ꯌꯥꯝꯅ ꯁꯥꯊꯤꯕ ꯐꯤꯕꯝꯅꯤ ꯃꯦꯆꯤꯟꯁꯦ ꯑꯗꯨꯗ ꯊꯝꯕ ꯇꯥꯔꯗꯤ ꯑꯇꯩꯁꯨ ꯍꯦꯟꯅ ꯁꯣꯛꯀꯅꯤ ꯑꯗꯨꯅ ꯃꯦꯆꯤꯟ ꯑꯃ ꯑꯇꯣꯞꯄꯗꯒꯤ ꯑꯃꯒ ꯍꯥꯏꯌꯤꯡ ꯇꯧꯋꯦ ꯑꯗꯨꯒ ꯆꯦꯟꯅ ꯄꯨꯜꯂꯒ ꯃꯦꯆꯤꯟꯁꯦ ꯆꯤꯡꯊꯣꯛꯇꯣꯏꯅꯦꯕ ꯋꯤꯗꯥꯎꯠ ꯁ꯭ꯇꯥꯔꯠ ꯇꯧꯗꯕꯤꯗ ꯀꯣ ꯃꯌꯥꯝ ꯑꯗꯨꯅ ꯃꯌꯥꯝ ꯑꯁ ꯃꯥꯒꯤ ꯃꯦꯆꯤꯟꯁꯦ ꯑꯁꯨꯃꯥꯏꯅ ꯁꯣꯛꯄꯁꯦ ꯌꯥꯝꯅ ꯋꯥꯈꯜꯁꯦ ꯅꯨꯡꯉꯥꯏꯇꯦꯀꯣ ꯃꯌꯥꯝ ꯀ꯭ꯋꯥꯔꯤ ꯑꯃꯗ ꯁꯨꯃꯥꯏꯅ ꯃꯦꯆꯤꯟ ꯑꯅꯤꯅ ꯄꯨꯟꯅ ꯊꯕꯛ ꯁꯨꯕꯁꯦ ꯅꯨꯡꯉꯥꯏꯇꯦ ꯑꯗꯨꯒ ꯗ꯭ꯔꯥꯏꯚꯔꯁꯤꯁꯨ ꯂꯥꯛꯄꯁꯨ ꯅꯪꯍꯧꯗꯦꯕ ꯍꯥꯏꯕꯗꯤ ꯂꯥꯛꯄꯒ ꯍꯥꯏꯕꯗꯤ ꯅꯨꯡ 4-5ꯅꯦꯕ ꯑꯃꯨꯛꯇ ꯄꯨꯟꯅ ꯂꯥꯛꯏꯁꯦ ꯑꯗꯨꯒ ꯂꯝꯕꯤꯁꯨ ꯕ꯭ꯂꯣꯛ ꯑꯣꯏꯈ꯭ꯔꯕꯅꯤꯅ ꯃꯥꯗꯤ ꯀꯗꯥꯏꯗ ꯆꯦꯟꯒꯅꯤ ꯆꯦꯟꯐꯝ ꯂꯩꯇꯕꯅꯤꯅ ꯑꯗꯨ ꯃꯥꯗꯤ ꯑꯗꯨꯝ ꯃꯦꯆꯤꯟ ꯑꯗꯨꯝ ꯂꯦꯞꯄ ꯇꯥꯔꯦ ꯑꯗꯨꯒ ꯃꯥꯁꯨ ꯊꯣꯡ ꯍꯥꯡꯗꯣꯛꯑꯒ ꯃꯦꯆꯤꯟ ꯅꯥꯀꯟ ꯑꯃꯔꯣꯝꯗ ꯅꯨꯡ ꯂꯥꯛꯇꯕ ꯔꯣꯝꯗ ꯃꯦꯆꯤꯟ ꯃꯈꯥꯗ ꯂꯣꯠꯄꯅꯦꯕ ꯃꯥꯁꯨ ꯑꯗꯨꯅ ꯃꯤ ꯀꯩꯁꯨꯝ ꯁꯣꯛꯍꯧꯗꯕꯒꯤ ꯌꯥꯝ ꯐꯔꯦ ꯑꯗꯨꯒ ꯃꯍꯥꯖꯣꯟꯁꯨ ꯂꯥꯛꯑꯒ ꯃꯦꯆꯤꯟꯁꯦ ꯌꯦꯡꯈ꯭ꯔꯦ ꯑꯗꯨꯒ ꯌꯦꯡꯁꯤ ꯃꯌꯥꯝ ꯍꯧꯖꯤꯛꯁꯦ ꯀꯥꯏꯗꯣ ꯁꯣꯛꯄꯅꯣ ꯍꯥꯏꯕꯗꯣ ꯈꯔ ꯃꯨꯟꯅ ꯑꯝꯇ ꯌꯦꯡꯁꯤꯀꯣ ꯃꯌꯥꯝ ꯗꯤ ꯉꯁꯤ ꯃꯊꯛꯇꯒꯤ ꯔꯣꯛ ꯕ꯭ꯔꯦꯀꯔ ꯀꯥꯞꯄꯒ ꯁꯤꯒꯤ ꯅꯨꯡꯁꯤ ꯇꯥꯍꯟꯕꯅꯦꯕ ꯁꯤꯒꯤ ꯅꯨꯡꯁꯤ ꯁꯥꯏꯖ ꯇꯧꯕꯅꯦꯕ ꯑꯗꯨꯒ ꯁꯥꯏꯖ ꯇꯧꯕ ꯃꯇꯝꯗ ꯃꯤ ꯑꯃꯅ ꯂꯥꯎꯔꯛꯄꯅꯦꯕ ꯃꯦꯆꯤꯟꯗ ꯅꯨꯡ ꯇꯥꯈ꯭ꯔꯦ ꯍꯥꯏꯕꯗꯣꯀꯣ ꯑꯗꯨꯒ ꯑꯁ ꯌꯥꯝꯅ ꯅꯨꯡꯉꯥꯏꯇ꯭ꯔꯤꯗ ꯃꯦꯆꯤꯟꯗ ꯎꯕꯗ ꯑꯁ ꯀꯌꯥꯃꯨꯛ ꯋꯥꯡꯅ ꯃꯊꯛꯇꯒꯤ ꯅꯨꯡꯁꯤ ꯇꯥꯔꯛꯄꯅꯤꯅꯦ ꯁꯤꯒꯤ ꯅꯨꯡꯁꯨ ꯃꯊꯛꯇ ꯇꯥꯔꯛꯄꯅꯤꯅꯦ ꯃꯦꯆꯤꯟꯁꯦ ꯆꯦꯟꯕ ꯌꯥꯕꯅꯦ ꯑꯗꯨꯕꯨ ꯁꯤꯒꯤ ꯂꯝꯕꯤꯗ ꯁꯤꯒꯤ ꯅꯨꯡꯁꯦ ꯕ꯭ꯂꯣꯛ ꯇꯧꯕꯒꯤ ꯃꯥ ꯆꯦꯟꯕ ꯉꯝꯗꯕ ꯌꯥꯝ ꯊꯤꯅ ꯁꯣꯛꯑꯦ ꯃꯦꯆꯤꯟꯁꯦ 시기 ꯅꯨꯡꯒ ꯑꯃꯈꯛꯇ ꯑꯣꯏꯕꯅꯦꯕ ꯍꯣꯏ 시기 ꯅꯨꯡꯒ ꯑꯃꯈꯛꯇ ꯑꯣꯏꯕꯅꯦꯕꯀꯣ 시기 미친데 핵 톰버가 뭉식 까이 그래봐 이거네 시 파워부수 옅 파워부수 디도 이미니 야뭐 데인저러스 이거 맞다 띠라 이미니 시멘 옅 믹스 로니 야오레시다 얌 사틴도 쏘그래 아씨 파일럿 밤디 로이래 파일럿래 하나오브 신데디 야로이 아두가 하이드로 밤디 오케이 아스마든 파비우고 아두가 마기 그다이 파스 암다 갑기 마기 플라이빌기 कोबरसिदी कायग्रे फ्लाइव्हील कोबल कायग्रे अदुगा पाले पम गिनत निनिसे सिददी कायद्री बको असिददी कायद्री सिसु लोय कोपे As kope. Hoy, simen yo loy mix ni do.
ꯑꯗꯨꯒ ꯃꯥꯒꯤ ꯁꯤꯒꯤ ꯑꯁꯣꯝꯗ ꯎꯗ꯭ꯔꯤꯀꯣ ꯑꯁꯤꯗ ꯅꯠ ꯑꯃ ꯐꯥꯏꯁꯦ ꯃꯥꯒꯤ ꯏꯟꯖꯤꯟ ꯃꯥꯎꯟꯇꯤꯡ ꯁꯤꯅꯦꯕ ꯑꯗꯨꯒ ꯃꯩꯗ ꯐꯥꯏꯕꯗꯨꯗꯤ ꯑꯁꯣꯝꯗ ꯑꯁꯤꯗꯤ ꯇꯦꯛꯑꯕꯅꯦꯕ ꯁꯦ ꯇꯦꯛꯈ꯭ꯔꯦ ꯑꯗꯨꯒ ꯁꯤꯁꯨ ꯇꯦꯛꯈ꯭ꯔꯦ ꯃꯦꯟ ꯏꯟꯖꯤꯟ ꯃꯥꯎꯟꯇꯤꯡꯗꯤ ꯁꯤꯅꯤ ꯑꯗꯨꯒ ꯃꯇꯥꯏꯗ ꯏꯟꯖꯤꯟꯗ ꯍꯥꯞꯄꯤꯕ 19ꯒꯤ ꯕꯣꯜ ꯂ ꯈꯪꯗꯦ ꯑꯗꯣ ꯁꯤ ꯀꯥꯏꯈ꯭ꯔꯦ ꯕꯣꯜ ꯑꯀꯥꯏꯕ ꯃꯈꯥꯗ ꯇꯥꯏꯁꯦ ꯑꯁꯤ ꯑꯃ ꯂꯩꯔꯦ ꯑꯗꯨꯒ ꯁꯤꯕꯨꯗꯤ ꯀꯥꯏꯕꯨꯗꯤ ꯀꯥꯏꯗꯦ ꯃꯥꯒꯤ ꯕꯣꯜꯁꯤꯡꯗꯤ ꯑꯁꯤꯕꯨꯗꯤ ꯀꯥꯏꯗ꯭ꯔꯤ ꯑꯗꯨꯒ ꯏꯟꯖꯤꯟꯗꯒꯤꯗꯤ ꯑꯣꯏꯜ ꯂꯤꯀꯦꯖ ꯑꯣꯏꯔꯦ ꯑꯗꯣ ꯑꯩꯅ ꯈꯟꯕꯗꯗꯤ ꯁꯤꯁꯦ ꯃꯣꯕꯤꯜ ꯆꯦꯝꯕꯔꯗ ꯁꯣꯛꯑꯝꯒꯗ꯭ꯔꯥ ꯅꯠꯇ꯭ꯔꯒ ꯕ꯭ꯂꯣꯛꯇ ꯁꯣꯛꯑꯝꯒꯗ꯭ꯔꯥ ꯕ꯭ꯂꯣꯛꯇ ꯁꯣꯛꯇ꯭ꯔꯒꯗꯤ ꯄꯩꯁꯥꯗꯤ ꯀꯌꯥ ꯇꯤꯡꯉꯔꯣꯏ ꯕ꯭ꯂꯣꯛꯇ ꯁꯣꯛꯑꯒꯗꯤ ꯀꯝꯄ꯭ꯂꯤꯠ ꯏꯟꯖꯤꯟꯁꯦ ꯍꯥꯏꯕꯗꯤ ꯀꯝꯄ꯭ꯂꯤꯠ ꯏꯟꯖꯤꯟ ꯅꯠꯇꯦ ꯍꯥꯏꯕꯗꯤ ꯍꯣꯏ ꯀꯝꯄ꯭ꯂꯤꯠ ꯏꯟꯖꯤꯟ ꯑꯗꯨꯝ ꯄꯥꯔꯣ ꯀꯝꯄ꯭ꯂꯤꯠ ꯏꯟꯖꯤꯟ ꯁꯤꯟꯒꯅꯤ ꯕ꯭ꯂꯣꯛꯇ ꯁꯣꯛꯄ ꯇꯥꯔꯗꯤ ꯀꯌꯥꯒꯤ ꯃꯇꯤꯛꯇ ꯀꯌꯥꯃꯨꯛ ꯀꯟꯅ ꯌꯩꯔꯦ ꯍꯥꯏꯕꯁꯦ ꯃꯌꯥꯝ ꯑꯩ ꯌꯦꯡꯍꯟꯒꯦꯕ ꯅꯨꯡ ꯃꯇꯨꯝꯗꯣ ꯁꯤꯒꯤ ꯅꯨꯡꯁꯤꯒ ꯑꯃꯠꯇꯅꯦꯕ ꯑꯗꯨꯕꯨ ꯏꯟꯖꯤꯟ ꯃꯦꯆꯤꯟꯗ ꯃꯊꯛꯇꯒꯤ ꯂꯥꯛꯄ ꯃꯇꯝ ꯄꯨꯔꯥ ꯐꯨꯜ ꯐꯣर्सꯇ ꯂꯥꯛꯄꯅꯦ ꯐꯨꯜ ꯐꯣर्ꯁꯇ ꯂꯥꯛꯑꯒ ꯏꯟꯖꯤꯟꯗ ꯊꯣꯝꯕꯅꯤꯅꯅꯦ ꯅꯨꯡꯁꯦ ꯇꯪꯈꯥꯏ ꯈꯥꯏꯈ꯭ꯔꯦꯕ ꯑꯗꯨ ꯀꯌꯥꯒꯤ ꯃꯇꯤꯛꯇ ꯐꯨꯜ ꯐꯣर्ꯁꯇ ꯊꯣꯝꯃꯦ ꯍꯥꯏꯕꯁꯦ ꯃꯌꯥꯝ ꯁꯤ ꯌꯦꯡꯕꯤꯌꯣꯕꯁꯦ ꯂꯣꯏ ꯀꯣꯞꯄꯦꯕꯁꯦ ꯀꯥꯏꯔꯦ ꯑꯗꯨꯒ ꯍꯥꯏꯗ꯭ꯔꯣꯂꯤꯛ ꯄꯝꯁꯤꯅ ꯗꯥꯎꯟ ꯑꯣꯏꯔꯒ ꯏꯟꯖꯤꯟꯁꯤꯅ ꯑꯞ ꯑꯣꯏꯈꯔꯦ ꯑꯗꯨꯅ ꯇꯥꯛꯄꯗ ꯃꯥꯒꯤ ꯏꯟꯖꯤꯟ ꯃꯥꯎꯟꯇꯤꯡꯒꯤ ꯅꯠ ꯕꯣꯜꯁꯦ ꯂꯣꯏ ꯀꯥꯏꯈ꯭ꯔꯦ ꯃꯊꯛꯇꯤ ꯌꯥꯝ ꯐꯔꯤ ꯑꯗꯨꯒ ꯗ꯭राꯏꯚꯔꯒꯤ ꯀꯦꯕꯤꯜꯁꯨ ꯑꯗꯨꯝ ꯐꯔꯤ ꯁꯤ ꯈꯛꯇꯅꯤ ꯁꯣꯛꯏꯁꯦ ꯍꯥꯏꯗ꯭ꯔꯣꯂꯤꯛ ꯄꯝꯒꯤꯁꯦ ꯑꯗꯨꯕꯨ ꯍꯥꯔꯠꯅ ꯁꯣꯛꯑꯒ ꯍꯛꯆꯥꯡꯅꯗꯤ ꯀꯩꯗꯧꯅꯤ ꯑꯗꯨ ꯇꯥꯔꯦꯕ ꯃꯥꯒꯤꯁꯦ ꯑꯩꯈꯣꯏ ꯃꯤꯑꯣꯏꯕꯗꯁꯨ ꯍꯥꯔꯠꯀ ꯂꯤꯚꯔꯒ ꯁꯣꯛꯑꯗꯤ ꯍꯛꯆꯥꯡꯁꯦ ꯃꯄꯥꯡꯒꯜ ꯂꯩꯒꯗ꯭ꯔꯥꯅꯦ ꯑꯗꯨꯝ ꯁꯤꯕꯒ ꯆꯞ ꯃꯥꯟꯅꯩꯅꯦ ꯁꯤꯁꯨꯅꯤ ꯏꯟꯖꯤꯟ ꯌꯥꯗ꯭ꯔꯦ ꯑꯗꯨꯝ ꯁꯤꯕꯒ ꯆꯞ ꯃꯥꯟꯅꯔꯦ ꯕꯣꯗꯤꯗꯤ ꯑꯗꯨꯝ ꯐꯔꯤ ꯑꯗꯨꯅꯤ ꯃꯌꯥꯝ ꯆꯤꯡꯗ ꯊꯕꯛ ꯇꯧꯕ ꯃꯇꯝꯗꯀꯣ ꯃꯌꯥꯝ ꯈꯔ ꯀꯤꯌꯔꯐꯨꯜ ꯑꯣꯏꯅ ꯊꯕꯛ ꯇꯧꯕꯤꯌꯨ ꯅꯨꯡ ꯇꯥꯕꯁꯨ ꯈꯔ ꯌꯦꯡꯕꯤꯌꯨ ꯍꯣꯏ ꯉꯁꯤ ꯐꯥꯎꯕꯁꯨ ꯂꯥꯏꯅ ꯆꯥꯝꯃꯦꯀꯣ ꯗꯣꯁꯥ ꯂꯩꯉꯣꯏꯁꯦ ꯗꯣꯁꯥꯒꯨꯝꯕꯗꯤ ꯃꯌꯥꯝ ꯇꯥꯔꯦ ꯅꯨꯡ ꯇꯥꯕ ꯈꯣꯠꯄ ꯑꯣꯏꯔꯁꯨ ꯑꯩꯉꯣꯟꯗ ꯃꯦꯆꯤꯟꯗꯗꯤ ꯈꯔꯕꯨꯗꯤ ꯁꯣꯛꯑꯦ ꯑꯗꯨꯁꯨ ꯀꯥ ꯍꯦꯟꯅꯗꯤ ꯗꯣꯁꯥꯗꯤ ꯇꯥꯗ꯭ꯔꯤꯀꯣ ꯃꯌꯥꯝ ꯗꯣꯁꯥ ꯇꯥꯗꯕ ꯑꯣꯏꯖꯁꯅꯨ ꯏꯁꯣꯔꯒꯤ ꯀ꯭ꯔꯤꯄꯥꯅ ꯑꯗꯣ ꯃꯤꯌꯥꯝꯗꯁꯨ ꯑꯩꯅ ꯍꯥꯏꯖꯅꯤꯡꯉꯤ ꯆꯤꯡꯗ ꯊꯕꯛ ꯇꯧꯕ ꯇꯥꯔꯗꯤ ꯈꯔ ꯒ꯭ꯌꯥꯟ ꯇꯥꯅ ꯇꯧꯕꯤꯌꯨ ꯌꯥꯝꯅ ꯁꯦꯞ ꯑꯣꯏꯅ ꯊꯕꯛꯁꯦ ꯇꯧꯕꯤꯌꯨ ꯑꯗꯨꯒ ꯍꯧꯖꯤꯛꯁꯦ ꯃꯦꯆꯤꯟ ꯁꯣꯛꯏꯁꯦ ꯏꯟꯁꯨꯔꯦꯟꯁ ꯂꯩꯕꯅꯤꯅ ꯏꯟꯁꯨꯔꯦꯟꯁ ꯀ꯭ꯂꯦꯝ ꯑꯣꯏꯔꯒ ꯑꯗꯨꯝ ꯐꯅꯦꯕ ꯌꯣꯠꯅꯤꯅ ꯌꯣꯠꯁꯦ ꯁꯦꯝꯃꯒ ꯈꯣꯠꯂꯒꯁꯨ ꯑꯅꯧꯕ ꯑꯗꯨꯝ ꯂꯥꯛꯀꯅꯦꯕ ꯃꯤꯒꯤ ꯄꯨꯟꯁꯤ ꯍꯥꯏꯕꯁꯤꯗꯤ ꯂꯣꯏꯕꯨ ꯂꯣꯏꯔꯗꯤ ꯑꯃꯨꯛ ꯍꯟꯅꯗꯤ ꯁꯨꯡꯂꯥꯛ ꯂꯥꯛꯑꯣꯏꯕ ꯄꯩꯁꯥꯅꯁꯨ ꯍꯥꯏꯕꯗꯤ ꯑꯣꯟꯕ ꯉꯝꯗꯕꯅꯦꯕ ꯃꯤꯒꯤ ꯄꯨꯟꯁꯤ ꯍꯥꯏꯕꯁꯦ ꯌꯥꯔꯅꯤ ꯆꯤꯡꯉꯣ ꯑꯁ ꯆꯦꯟ ꯑꯃꯨꯛ ꯇꯠꯈ꯭ꯔ ꯃꯥꯜꯂꯦꯅꯦ ꯆꯦꯟ ꯇꯠꯄꯒ ꯆꯤꯡꯕꯒ ꯑꯗꯨꯝ ꯇꯧꯔ ꯂꯩꯔꯦ ꯊꯦꯡꯉꯦ ꯁꯤꯒꯨꯝꯕ ꯊꯕꯛꯁꯤꯗꯤꯀꯣ ꯃꯌꯥꯝ ꯅꯨꯡꯗꯥꯡꯗ ꯇꯧꯕꯁꯦ ꯑꯁ ꯌꯥꯝ ꯐꯔꯛ ꯇꯥꯏꯀꯣ ꯃꯌꯥꯝ ꯃꯦꯆꯤꯟ ꯑꯃꯁꯦ ꯉꯁꯥꯏ ꯅꯨꯡꯅ ꯊꯣꯝꯕꯒꯤ ꯏꯁꯇꯥꯔꯠ ꯍꯧꯗ꯭ꯔꯦ
ꯑꯗꯨꯅ ꯃꯦꯆꯤꯟ ꯑꯅꯤꯃꯛ ꯃꯦꯆꯤꯟ ꯑꯃꯁꯦ ꯍꯥꯏꯔꯤꯡ ꯇꯧꯔ ꯄꯣꯛꯄꯅꯤ ꯑꯗꯨꯒ ꯃꯦꯆꯤꯟ ꯑꯅꯤꯃꯛꯁꯤꯅ ꯔꯤꯛꯁ ꯃꯐꯝꯗꯒꯤ ꯍꯧꯖꯤꯛ ꯅꯨꯡꯅ ꯊꯣꯝꯃꯤꯕ ꯃꯦꯆꯤꯟꯁꯦ ꯑꯗꯨ ꯆꯤꯡꯊꯣꯛꯇꯣꯏꯅꯦꯕ ꯆꯤꯡꯊꯣꯛꯑꯒ ꯁꯦꯞ ꯃꯐꯝꯗ ꯊꯝꯃꯅꯤ ꯆꯦꯟꯁꯤꯁꯨ ꯈꯤꯇꯪ ꯑꯆꯧꯕ ꯄꯨꯔꯗꯤ ꯐꯕ ꯆꯦꯟꯁꯤ ꯄꯤꯛꯃꯟꯕꯒꯤ ꯍꯦꯛ ꯍꯦꯛ ꯇꯠꯄ Halo. Mungkin dia bangga ko. Kasi daw mayo po kan jirong na tatam sa bayan da po kan jini na mungkin bangga na. Top line. Nung wina tataka da thau ba ju ji da gang lai mi da ra da lai da. Po kan jini na jin kun shi men sokum da lai. Bangga ba da.